ꯂꯩꯕ ꯌꯥꯗꯦ꯫ ꯏꯃꯥ ꯂꯩꯕꯥꯛꯁꯤ ꯂꯩꯇ꯭ꯔꯗꯤ ꯀꯥꯏꯗ ꯑꯦꯛꯇꯤꯡ ꯇꯧꯗꯣꯏꯅꯣ? ꯑꯩꯈꯣꯏꯒꯤ ꯃꯩꯇꯩ ꯐꯨꯔꯨꯞꯁꯤ ꯂꯩꯇ꯭ꯔꯀꯥꯟꯗ ꯃꯩꯇꯩ ꯂꯩꯔꯝꯃꯦ ꯍꯥꯏꯁꯦ ꯀꯅꯥꯅ ꯈꯪꯗꯣꯏꯅꯣꯕ? ꯃꯩꯇꯩ ꯐꯨꯔꯨꯞꯁꯦ ꯇꯧꯕꯤꯔꯤꯕꯁꯦ ꯑꯁꯤ ꯂꯥꯟꯁꯦ ꯀꯨꯀꯤꯒ ꯇꯧꯅꯕ ꯅꯠꯇꯦ ꯑꯩꯈꯣꯏꯒ꯫ ꯀꯨꯀꯤꯗꯗꯤ ꯏꯟꯁꯤꯟꯕꯤꯕꯅꯦ, ꯀꯨꯀꯤꯗ ꯂꯥꯟꯃꯤꯅꯦ꯫ ꯑꯁꯤꯒꯤ ꯃꯅꯤꯡꯗ ꯀꯅꯥ ꯂꯩꯒꯦ ꯍꯥꯏꯕꯁꯤꯅ ꯑꯩꯈꯣꯏ ꯊꯤꯗꯣꯛꯃꯤꯟꯅꯁꯤ ꯍꯥꯏꯔꯤꯁꯦ꯫ ꯂꯥꯟꯁꯤ ꯃꯤꯒꯤꯗꯤ ꯍꯧꯔꯛꯈ꯭ꯔꯦ, ꯑꯩꯈꯣꯏꯒꯤꯗꯤ ꯍꯧꯗ꯭ꯔꯤ꯫ ꯑꯩꯈꯣꯏꯗꯤ ꯍꯧꯖꯤꯛ ꯁꯦꯝ ꯁꯥꯔꯤꯕ ꯀꯟꯅ꯫ ꯑꯆꯧꯕ ꯂꯥꯟ ꯑꯃ ꯋꯥꯠꯂꯤ, ꯉꯁꯥꯏ ꯃꯔꯨꯞꯅ ꯍꯥꯏꯕꯤꯔꯝꯃꯤꯗꯣ, ꯑꯆꯧꯕ ꯂꯥꯟ ꯑꯃ ꯋꯥꯠꯂꯤ ꯑꯩꯈꯣꯏꯒꯤꯅ꯫ ꯑꯗꯨꯗꯨꯅ ꯉꯁꯥꯏ ꯍꯥꯏꯒꯗꯧꯕ, ꯑꯩ ꯌꯨꯝꯗ ꯂꯩꯕ ꯅꯨꯄꯥ ꯑꯍꯜ ꯂꯃꯟ, ꯑꯗꯤ ꯃꯁꯥ ꯐꯔꯕ ꯅꯍꯥꯁꯤꯡ ꯊꯥꯗꯣꯛꯄꯤꯔꯣ꯫ ꯂꯥꯟ ꯋꯥꯠꯂꯤ ꯍꯥꯏꯁꯦ ꯂꯥꯟ ꯁꯦꯝ ꯁꯥꯕ ꯍꯧꯔꯛꯑꯕꯅꯦꯕ ꯁꯦ꯫ ꯑꯩꯈꯣꯏꯗꯤ ꯂꯥꯟ ꯍꯧꯗ꯭ꯔꯤꯕ, ꯃꯣꯏꯗ ꯂꯥꯟ ꯍꯧꯈ꯭ꯔꯕꯅꯦꯕ꯫ ꯑꯗꯨꯅ ꯀꯥꯡꯕꯨ ꯈꯔ ꯑꯃꯅ ꯀꯩꯗꯧꯏ? ꯇꯨꯝꯗꯅ ꯆꯥꯗꯅ ꯍꯣꯇꯦꯜ ꯆꯠꯇꯅ ꯆꯥꯗ ꯊꯛꯇꯅ ꯀꯔꯤꯝ ꯇꯧꯗꯕꯒꯤ ꯇꯥꯏꯞꯇ ꯃꯣꯏꯒꯤ ꯁꯔꯨꯛ ꯌꯥꯎꯗꯕꯒꯨꯝꯅ, ꯂꯥꯟꯁꯦ ꯃꯣꯏꯗꯗꯤ ꯁꯣꯛꯑꯣꯏꯗꯒꯨꯝꯅ ꯇꯨꯃꯤꯟ ꯂꯩꯊꯣꯛꯈ꯭ꯔꯗꯤ ꯑꯗꯨꯝ ꯀꯔꯤꯝꯇ ꯃꯋꯥ ꯂꯧꯕꯤꯗꯦ꯫ ꯆꯠꯂꯤ ꯃꯌꯥꯝꯁꯤꯡꯁꯦ ꯑꯦ ꯇꯧꯖ ꯁꯥꯔꯤꯁꯦ ꯍꯥꯏꯕ ꯃꯤ ꯌꯥꯎꯔꯤꯕꯅꯦꯕ꯫ ꯑꯗꯣ ꯈꯔ ꯑꯃ ꯆꯠꯄ ꯉꯝꯗ꯭ꯔꯒꯁꯨ